ꯑꯍꯥꯟꯕꯗ ꯌꯥꯝꯅ ꯃꯔꯨꯑꯣꯏꯕ ꯑꯞꯗꯦꯠ ꯑꯃ KCP MC ꯄ꯭ꯔꯣꯒ꯭ꯔꯦꯁꯤꯞꯇꯒꯤ ꯂꯧꯈꯠꯆꯒꯦ꯫ RK Prithvi ꯁꯤꯡꯍꯕꯨ KCP MC ꯄ꯭ꯔꯣꯒ꯭ꯔꯦꯁꯤꯞꯅ ꯁꯤꯕꯒꯤ ꯆꯩꯔꯥꯛ ꯄꯤꯈꯤꯕꯅꯤ꯫ ꯆꯩꯔꯥꯛ ꯄꯤꯈꯤꯕꯒꯤ ꯃꯔꯝ KCP MCꯗꯒꯤ ꯆꯦꯟꯈ꯭ꯔꯒ ꯌꯦꯛꯅꯕ ꯕ꯭ꯔꯤꯇꯤꯁ ꯏꯟꯗꯤꯌꯟ ꯑꯥꯔꯃꯤꯗ ꯁꯔꯦꯟꯗꯔ ꯇꯧꯈ꯭ꯔꯕ ꯒꯦꯟ ꯈꯨꯄꯨ ꯑꯃꯒ ꯃꯥꯟꯅꯔꯒ KCP MC ꯄ꯭ꯔꯣꯒ꯭ꯔꯦꯁꯤꯞꯇ ꯁ꯭ꯄꯥꯏ ꯑꯣꯏꯅ ꯆꯪꯂꯛꯇꯨꯅ ꯄꯥꯔꯇꯤꯒꯤ ꯊꯕꯛ ꯊꯧꯔꯝꯁꯤꯡꯗ ꯌꯦꯛꯅꯕꯗ ꯄꯥꯎ ꯄꯤꯊꯣꯛꯇꯨꯅ ꯂꯩꯔꯝꯕꯅꯤ꯫ ꯃꯍꯥꯛꯀꯤ ꯃꯊꯛꯇ ꯏꯟꯇ꯭ꯔꯣꯒꯦꯁꯟ ꯆꯠꯊꯕ ꯃꯇꯝꯗꯁꯨ ꯃꯍꯥꯛ ꯑꯁꯤ ꯗ꯭ꯔꯒ ꯆꯥꯕꯇ ꯅꯠꯇꯅ ꯑꯃꯗꯤ ꯃꯍꯥꯛꯀꯤ ꯃꯃꯥꯟꯅꯕꯁꯤꯡꯗ ꯗ꯭ꯔꯒꯁ ꯅꯝꯕꯔ 4ꯅꯆꯤꯡꯕ ꯀꯌꯥ ꯈꯨꯠꯊꯥꯡ ꯂꯧꯔꯒ ꯌꯣꯟꯕꯗꯁꯨ ꯆꯥꯎꯅ ꯆꯦꯟꯅꯔꯝꯃꯤ꯫ KCPꯒꯤ ꯃꯩꯈꯨꯝ ꯎꯞꯂꯒ ꯀ꯭ꯌꯥꯝꯒꯩꯗꯩ ꯂꯩꯕ ꯋꯥꯍꯦꯡꯕꯝ ꯃꯥꯊꯣꯏ, ꯊꯣꯏ ꯑꯃꯗꯤ ꯕꯥꯃꯣꯟ ꯂꯩꯀꯥꯏꯗꯒꯤ ꯃꯨꯟꯗꯥ ꯕꯥꯃꯣꯟ ꯃꯆꯥ ꯃꯣꯏ ꯑꯍꯨꯝꯁꯤꯅ ꯊꯣꯏꯒꯤ ꯃꯌꯨꯝꯗ KCP PWCꯒꯤ ꯗꯤꯃꯥꯟ ꯂꯦꯇꯔ ꯅꯝꯂꯒ ꯍꯧꯖꯤꯛ ꯊꯣꯛꯂꯤꯕ ꯃꯩꯇꯩ ꯀꯨꯀꯤ ꯑꯅꯤꯒꯤ ꯏꯔꯥꯡ ꯑꯁꯤꯒꯤ ꯅꯃꯥꯗ ꯃꯤꯌꯥꯝꯗ ꯗꯤꯃꯥꯟ ꯂꯦꯇꯔ ꯊꯥꯖꯤꯟꯕꯒꯤ ꯊꯕꯛ ꯀꯌꯥ ꯇꯧꯔꯝꯂꯦ꯫ KCP PWGꯒꯤ ꯃꯤꯡꯗ ꯈꯥꯏꯔꯛꯄ ꯁꯦꯜ ꯄꯩꯁꯥꯁꯤꯡꯗꯨꯅ ꯗ꯭ꯔꯒꯁ ꯂꯧꯔꯒ ꯊꯣꯏ ꯍꯥꯏꯔꯤꯕ ꯅꯨꯄꯥ ꯑꯁꯤꯒꯤ ꯃꯌꯨꯝ ꯃꯊꯛꯀꯤ ꯇꯦꯔꯦꯁ ꯗꯝꯕꯨꯔꯅ ꯈꯨꯝꯖꯤꯜꯂꯒ ꯂꯩꯕ ꯑꯃꯗ ꯗ꯭ꯔꯒꯁ ꯆꯥꯃꯤꯟꯅꯩ ꯍꯥꯏꯔꯤ꯫ RK Prithvi ꯃꯃꯥꯡꯗꯁꯨ ꯁ꯭ꯇꯦꯠ ꯐꯣꯔꯁꯅ ꯗ꯭ꯔꯒ ꯌꯣꯟꯕꯒ ꯃꯔꯤ ꯂꯩꯅꯅ ꯐꯥꯅꯕ ꯀꯣꯏꯇꯥꯟ ꯇꯥꯟꯅꯕꯗ ꯈꯦꯇ꯭ꯔꯤꯒꯥꯎ ꯀꯦꯟꯗ꯭ꯔꯒꯤ ꯑꯦꯛꯁ MLA ꯑꯃꯅ ꯀꯟꯕꯤꯗꯨꯅ ꯐꯥꯍꯟꯈꯤꯗꯕꯒꯤꯁꯨ ꯏꯟꯇ꯭ꯔꯣꯒꯦꯁꯟꯗ ꯐꯣꯡꯗꯣꯛꯂꯝꯃꯤ꯫ ꯂꯝꯂꯣꯡꯗ ꯂꯩꯕ ꯃꯦꯗꯤꯀꯦꯜ ꯐꯥꯔꯃꯥꯁꯤ ꯑꯃ ꯃꯩ ꯊꯥꯕꯗꯁꯨ ꯊꯣꯏ ꯑꯃꯗꯤ ꯃꯨꯟꯗꯥ ꯑꯅꯤꯅ ꯆꯠꯊꯈꯤꯕꯅꯤ ꯍꯥꯏꯕꯁꯨ ꯍꯥꯏꯗꯣꯛꯂꯝꯂꯦ꯫ ꯐꯥꯔꯃꯥꯁꯤ ꯃꯩ ꯊꯥꯕꯗꯒꯤ ꯄ꯭ꯔꯤꯊꯤꯕꯤꯗ ꯌꯧꯔꯝꯈꯤꯗꯦ꯫ ꯍꯥꯏꯔꯤꯕ KCP ꯁꯔꯦꯟꯗꯔꯁꯤꯡ ꯑꯁꯤꯒ ꯃꯔꯨꯝꯗ ꯊꯕꯛ ꯀꯌꯥ ꯇꯧꯅ ꯇꯧꯅ ꯍꯟꯗꯛ ꯏꯀꯨꯏ ꯀꯨꯏꯗꯅ KCP MC ꯄ꯭ꯔꯣꯒ꯭ꯔꯦꯁꯤꯞꯀꯤ ꯐꯦꯁꯕꯨꯛ ꯄꯦꯖꯇ ꯄꯥꯎ ꯐꯥꯎꯔꯛꯇꯨꯅ ꯄꯥꯔꯇꯤꯒꯤ ꯊꯕꯛ ꯊꯧꯔꯝ ꯈꯔ ꯇꯧꯖꯒꯦ ꯍꯥꯏꯔꯛꯈꯤ꯫ ꯄꯥꯔꯇꯤꯅꯁꯨ ꯂꯧꯁꯤꯟꯗꯨꯅ ꯃꯉꯣꯟꯗ ꯊꯕꯛ ꯇꯧꯅꯕ ꯈꯨꯠꯂꯥꯏ ꯁꯤꯟꯅꯈꯤ꯫ ꯈꯨꯠꯂꯥꯏ ꯄꯥꯏꯁꯤꯜꯂꯕ ꯃꯇꯨꯡꯗ ꯃꯍꯥꯛꯀ ꯗ꯭ꯔꯒꯁ ꯆꯥꯃꯤꯟꯅꯕ ꯃꯍꯥꯛꯀ ꯄꯨꯟꯕ ꯃꯤꯑꯣꯏꯁꯤꯡꯅ ꯀꯔꯦꯝ ꯀꯊꯥꯏꯅꯗꯨꯅ ꯈꯨꯠꯂꯥꯏ ꯄꯥꯏꯔꯒ ꯀꯣꯏꯂꯣꯠ ꯂꯣꯠꯇꯨꯅ ꯂꯩꯔꯛꯈꯤ꯫ ꯄꯥꯔꯇꯤꯅ ꯁꯤꯟꯅꯈꯤꯕ ꯊꯕꯛ ꯑꯃ ꯃꯍꯥꯛꯅ ꯄꯥꯔꯇꯤ ꯈꯪꯍꯜꯂꯝꯗꯕꯤꯗ ꯅꯤꯁꯥ ꯆꯥꯁꯤꯜꯂꯒ ꯃꯔꯅꯥꯏꯒꯤ ꯃꯑꯣꯡꯗ ꯊꯕꯛ ꯇꯧꯔꯛꯄꯗ ꯃꯍꯥꯛꯄꯨ ꯀꯣꯏꯇꯥꯟ ꯇꯥꯟꯅꯕꯅꯤ꯫ ꯐꯣꯟ ꯇꯧꯕꯁꯨ ꯄꯥꯏꯅꯤꯡꯕ ꯃꯇꯝꯗ ꯄꯥꯏꯈꯠꯄ, ꯁ꯭ꯋꯤꯆ ꯑꯣꯐ ꯊꯝꯅꯤꯡꯕ ꯃꯇꯝꯗ ꯊꯝꯖꯤꯟꯕ ꯇꯧꯔꯛꯄꯗꯒꯤ ꯃꯍꯥꯛꯄꯨ ꯑꯍꯛꯄ ꯆꯩꯔꯥꯛ ꯄꯤꯈꯤꯕꯅꯤ꯫ ꯃꯍꯥꯛꯇꯅꯁꯨ ꯃꯍꯥꯛꯀ ꯂꯣꯏꯅꯔꯝꯕ KCPꯒꯤ ꯃꯩꯈꯨꯝ ꯎꯞꯄꯁꯤꯡ ꯑꯍꯛꯄ ꯆꯩꯔꯥꯛ ꯄꯤꯔꯛꯈꯤꯒꯅꯤ ꯍꯥꯏꯅ KCP MC ꯄ꯭ꯔꯣꯒ꯭ꯔꯦꯁꯤꯞꯀꯤ ꯐꯦꯁꯕꯨꯛ ꯄꯦꯖꯇ ꯑꯁꯨꯝꯅ ꯐꯣꯡꯗꯣꯛꯄꯤꯔꯤ꯫ ꯚꯤꯗꯤꯑꯣꯁꯤ ꯌꯦꯡꯕꯤꯕꯒꯤꯗꯃꯛꯇ ꯃꯌꯥꯝ ꯄꯨꯝꯅꯃꯛꯄꯨ ꯑꯃꯨꯛꯀ ꯍꯟꯅ ꯊꯥꯒꯠꯆꯔꯤ꯫ ꯑꯅꯧꯕ ꯑꯞꯗꯦꯠꯀꯤꯗꯃꯛꯇ ꯑꯣꯟꯂꯥꯏꯟ ꯃꯅꯤꯄꯨꯔ ꯌꯨꯇ꯭ꯌꯨꯕ ꯆꯦꯅꯦꯜ ꯑꯁꯤꯕꯨ ꯅꯨꯡꯁꯤꯕꯤꯗꯨꯅ ꯁꯕꯁꯀ꯭ꯔꯥꯏꯕ ꯇꯧꯕꯤꯔꯝꯃꯨ꯫ Thank you so much.